ꯃꯌꯥꯝ ꯉꯁꯤꯒꯤ ꯚꯤꯗꯤꯑꯣ ꯑꯁꯤꯗ ꯋꯥꯔꯜꯗꯒꯤ ꯑꯃꯦꯖꯤꯡ ꯐꯦꯛꯁ ꯈꯔ ꯌꯦꯡꯃꯤꯟꯅꯁꯤ ꯑꯗꯨ ꯑꯣꯏꯔꯕꯗꯤ ꯚꯤꯗꯤꯑꯣ ꯑꯁꯤ ꯍꯧꯅꯕ ꯇꯧꯔꯁꯤ꯫ ꯅꯝꯕꯔ 1 ꯁꯔꯚꯦ ꯑꯃꯒꯤ ꯃꯇꯨꯡ ꯏꯟꯅ ꯃꯤꯑꯣꯏꯕ ꯑꯁꯤ ꯃꯁꯥꯒꯤ ꯚꯣꯏꯁ ꯀꯣꯜ ꯑꯃꯗꯤ ꯃꯁꯥꯒꯤ ꯚꯣꯏꯁ ꯔꯦꯀꯣꯔꯗꯤꯡꯕꯨ ꯇꯥꯔꯒ ꯃꯁꯥꯗ ꯍꯩꯅꯗꯕ ꯑꯃ ꯐꯥꯎꯏ꯫ ꯅꯝꯕर 2 ꯁꯍꯥꯔꯥ ꯍꯥꯏꯔꯤꯕ ꯋꯥꯔꯜꯗꯒꯤ ꯈ꯭ꯋꯥꯏꯗꯒꯤ ꯆꯥꯎꯕ ꯂꯩꯀꯪꯂꯥ ꯑꯁꯤꯗ 1979ꯒꯤ ꯐꯦꯕ꯭ꯔꯨꯋꯥꯔꯤꯒꯤ ꯇꯥꯔꯤꯛ 19ꯗ ꯑꯉꯛꯄ ꯊꯧꯗꯣꯛ ꯑꯃ ꯊꯣꯛꯈꯤ꯫ ꯃꯁꯤꯒꯤ ꯅꯨꯃꯤꯠ ꯑꯁꯤꯗ ꯍꯥꯏꯔꯤꯕ ꯃꯐꯝ ꯑꯁꯤꯗ ꯃꯤꯅꯤꯠ 30ꯃꯨꯛꯀꯤ ꯕꯔꯐ ꯇꯥꯈꯤ꯫ ꯅꯝꯕर 3 ꯄꯦꯔꯤꯌꯣꯗꯤꯛ ꯇꯦꯕꯜꯗꯤ ꯃꯌꯥꯝ ꯑꯗꯨꯝ ꯊꯦꯡꯅꯕꯤꯔꯝꯂꯒꯅꯤ ꯎꯕꯤꯔꯝꯂꯒꯅꯤ꯫ ꯇꯦꯕꯜ ꯑꯁꯤꯗ ꯌꯥꯎꯗꯕ ꯏꯪꯂꯤꯁ ꯑꯜꯐꯥꯕꯦꯠ ꯑꯃꯈꯛ ꯂꯩ꯫ ꯍꯥꯏꯔꯤꯕ ꯑꯜꯐꯥꯕꯦꯠ ꯑꯗꯨꯗꯤ ꯖꯦꯅꯤ꯫ ꯖꯦ ꯅꯠꯇꯕꯤꯗ ꯑꯇꯣꯞꯄ ꯑꯜꯐꯥꯕꯦꯠ ꯈꯨꯗꯤꯡꯃꯛ ꯃꯁꯤꯒꯤ ꯇꯦꯕꯜ ꯑꯁꯤꯗ ꯎꯕ ꯐꯪꯕꯤꯒꯅꯤ꯫ ꯅꯝꯕर 4 ꯅ꯭ꯌꯨ ꯌꯣꯔꯛꯇ ꯗ ꯕꯤग ꯕꯦꯟ ꯍꯥꯏꯕ ꯕꯤꯜꯗꯤꯡ ꯑꯃꯈꯛ ꯂꯩ꯫ ꯃꯁꯤꯒꯤ ꯕꯤꯜꯗꯤꯡ ꯑꯁꯤ ꯑꯉꯛꯄꯅꯤ꯫ ꯃꯁꯤ ꯌꯨꯒꯤ ꯎꯜꯇꯥ ꯇꯥꯏꯞꯅꯤ꯫ ꯃꯁꯤꯒꯤ ꯌꯨ ꯇꯥꯏꯞꯀꯤ ꯑꯍꯣꯕ ꯑꯁꯤꯗ ꯑꯦꯔꯣꯄ꯭ꯂꯦꯟ ꯑꯃ ꯄꯥꯏꯈꯤꯕ ꯌꯥꯕꯒꯤ ꯑꯍꯣꯕ ꯂꯩ꯫ ꯅꯝꯕर 5 ꯖꯦꯂꯤꯐꯤꯁ ꯍꯥꯏꯔꯤꯕ ꯉꯥꯒꯤ ꯖꯥꯇꯤ ꯑꯁꯤ ꯆꯍꯤ ꯀꯔꯣꯔ 75ꯗꯒꯤ ꯄ꯭ꯔꯤꯊꯤꯕꯤ ꯑꯁꯤꯗ ꯍꯤꯡꯗꯨꯅ ꯂꯥꯛꯂꯤ꯫ ꯃꯁꯤꯒꯤ ꯕ꯭ꯔꯦꯟ, ꯍꯥꯔꯠ, ꯕ꯭ꯂꯗ, ꯑꯦꯌꯔ, ꯑꯥꯏ, ꯅꯣꯏꯁ ꯀꯔꯤꯝꯇ ꯌꯥꯎꯗꯦ꯫ ꯅꯝꯕर 7 ꯇꯥꯇꯥ ꯀꯝꯄꯦꯅꯤꯒꯤ ꯐꯥꯎꯟꯗꯔ ꯑꯣꯅꯔ ꯖꯝꯁꯦꯗꯖꯤ ꯇꯥꯇꯥꯗꯤ ꯃꯌꯥꯝ ꯑꯗꯨꯝ ꯈꯪꯕꯤꯔꯝꯂꯒꯅꯤ꯫ ꯃꯍꯥꯛ ꯑꯁꯤ ꯏꯟꯗꯤꯌꯥꯒꯤ ꯑꯍꯥꯟꯕ ꯃꯁꯥꯒꯤ ꯀꯥꯔ ꯂꯩꯈꯤꯕ ꯃꯤꯑꯣꯏꯅꯤ꯫